सहना भवतु सहनौ भुनक्तु सह वीर्यं करवावहै तेजस्विनावधीतमस्तु मा विद्विषावहै। ओम शांति शांति शांति। वीडियो असिबु येंबिरिबा मयाम पुम्नमकपु अहानबदा खुरुमजरी। अꯩगी मिंग टिफेनी लाइश्रम कवि ngasina amuk योगा की नोमगी योगा प्रैक्टिस करी करी सानागदगे हाइबदुगी वीडियो नि। अहानबसिदी ब्रीदिंग प्रैक्टिस तगी हान हौरसी। ब्रीदिंग प्रैक्टिस अहानबा ओइना प्रैक्टिस तौगदोरिबसिना हैंड्स इन एंड आउट ब्रीदिंग हाइबनी। मसिगी प्रैक्टिस असि तौनबगीदमक्ता मयाम तपना लेपखतपिरो। खोंग अनिमक्तु कोनसिनबिरो अदुगा तपना तपना हौगतपियु। खोंग अनि एदु समजिन्नरगा लेपियु। खुदना इसा हक्चांगी नाकंदा थंबियु। लेंगजुमगी लेवल फावो खुद अनिदु तपना थांगतपियु मांगलोमदा पुबिराओ। अदुगा सोर होंजिनबा मतमदना खुद अनि असि हक्चांगी नाकन नाकंदा पुरासी। अदुगा होंदोकपा मतमदना ममांगलोमदा अमुक पुरागा अमुक हानगी मफमदा अमुक थमदोइबा। मसिना राउंड अमा। सोर चिंसिनबिरो खुद थांदोकपिराओ। सोर अमुक होंदोकपिराओ। सोर चिंसिनबियु। सोर अमुक होंदोकपियु। सोर तपना अमुक चिंसिनबिरो। सोर अमुक होंदोकपिरो। सोर तपना अमुक चिंसिनबियु। तपना अमुक होंदोकपिरो। प्रैक्टिस असि राउंड 5 तौरबगी मतुंगदा अखोय मथंग ताबा प्रैक्टिस असिदी टाइगर ब्रीदिंग हाइबनी। मखादा तपना फमदबिराओ। खुरु खुदा कुनबियु। अदुगा अखोय खुगी ममांगसिदा खुनिंगसिना थंबियु। अदुगा लैमाइसे मेजर तौबियु हाइदि खुपाकना ताबा मफमदुदा लेपखतपिरो। खोंग अनि खुद अनि लैमाइदा थंबियु। सोर होंगलकपा मतमदा अखोय यांगलेनसे थेक्तोगा ngakse मथक्ता नोंखतपियु। अदुगा सोर होंदोरकपदना ngakse अमु मखादा थेक्थरगा यांगलेन जमु कोनसिनबियु हाइदि थेक्कतपिरो। सी राउंड अमनी राउंड 5 तौसी। सोर होंजिनबिराओ। सोर अमु होंदोकपिरो। सोर अमु होंजिनबिरो। सोर होंदोकपिरो। सोर चिंसिनबियु। सोर होंदोकपिरो। सोर तपना चिंसिनबियु। सोर अमु होंदोकपिरो। सोर तपना अमुक चिंसिनबियु। सोर तपना अमु होंदोकपिरो। मथंगी प्रैक्टिस असिना ससांकासना प्रैक्टिस। ससांकासना ब्रीदिंग हाइबदी अखोय रेबिट की मवोंगदा तौदोइनी। खुरु खुदा कुल्लगा लेबियु। खुदतो मनिंगलोमदा पुनसिनबियु। हाइदि येट की खुजेंगदा ओइना पाइबियु अदुगा खुबिदो मनुंगदा लोसलगा थंबियु। सोर चिंसिनबा मतमदा अखोय यांगलेनसे तिंखतलगा मनिंगदा खितंग थेअगा ngakse मनिंगलोमदा थेक्पियु। अदुगा होंदोरकपा मतमदना अखोय लैमाइसिदा लाइबक्सिना थेंगबियु। राउंड 5 तौसी। सोर तपना चिंसिनबिरो। होंदोकपिरो। सोर तपना अमुक चिंसिनबिरो। सोर अमु होंदोकपिरो। तपना अमुक चिंसिनबियु। तपना होंदोकपिरो। तपना अमुक चिंसिनबियु। तपना अमु होंदोकपिरो। तपना चिंसिनबियु। तपना अमु होंदोकपिरो। रिलीज। मथंगी ब्रीदिंग असिना भुजंगासना ब्रीदिंग हाइबनी। भुजंगासना इसी उप्पगा तौवे अदुना हक्चांगदो तपना हिपथबिरो। खोंग अनि एदु मांगलोमदा तिंथोकपिरो तपना तपना। खुद की मतेंग लौरगा तपना हिपथबिरो।
ꯑꯗꯨꯒ ꯌꯦꯠ ꯅꯠꯇ꯭ꯔꯒ ꯑꯣꯏꯔꯣꯝꯗ ꯆꯦꯞꯄꯤꯔꯣ ꯑꯗꯨꯒ ꯎꯞꯄꯤꯌꯨ, ꯍꯥꯏꯕꯗꯤ ꯄ꯭ꯔꯣꯟ ꯄꯣꯖꯤꯁꯟꯗ ꯂꯥꯛꯄꯤꯌꯨ꯫ ꯚꯨꯖꯪꯒꯥꯁꯅꯥ ꯄ꯭ꯔꯦꯛꯇꯤꯁ ꯍꯥꯏꯕꯁꯤꯗꯤ ꯑꯩꯈꯣꯏꯒꯤ ꯊꯕꯥꯛ ꯃꯌꯥꯁꯤꯗ ꯈꯨꯠ ꯑꯅꯤꯁꯤꯅ ꯊꯝꯃꯒ ꯍꯛꯆꯥꯡꯁꯦ ꯊꯥꯡꯒꯠꯂꯒ ꯁꯣꯔ ꯆꯤꯟꯁꯤꯟꯕꯅꯤ, ꯑꯗꯨꯒ ꯁꯣꯔ ꯍꯣꯟꯗꯣꯔꯛꯄ ꯃꯇꯝꯗꯅ ꯏꯁꯥꯁꯦ ꯊꯥꯗꯔꯛꯄ꯫ ꯔꯥꯎꯟ 5 ꯇꯧꯔꯁꯤ꯫ ꯁꯣꯔ ꯇꯞꯅ ꯆꯤꯡꯁꯤꯟꯕꯤꯔꯣ, ꯍꯛꯆꯥꯡ ꯊꯥꯡꯒꯠꯄꯤꯔꯣ, ꯈꯨꯠ ꯑꯗꯨ ꯍꯛꯆꯥꯡꯒꯤ ꯅꯥꯀꯟꯗ ꯊꯝꯕꯤꯌꯨ꯫ ꯈꯨꯠꯀꯤ ꯃꯇꯦꯡ ꯂꯧꯔꯒ ꯍꯛꯆꯥꯡ ꯑꯗꯨ ꯊꯦꯛꯀꯠꯄꯤꯔꯣ꯫ ꯁꯣꯔ ꯑꯃꯨꯛ ꯍꯣꯟꯗꯣꯛꯄꯤꯔꯣ, ꯂꯥꯏꯕꯛꯅ ꯃꯈꯥꯗ ꯊꯦꯡꯕꯤꯌꯨ ꯂꯩꯃꯥꯏꯗ꯫ ꯁꯣꯔ ꯑꯃꯨꯛ ꯆꯤꯡꯁꯤꯟꯕꯤꯔꯣ, ꯑꯃꯨꯛ ꯍꯣꯟꯗꯣꯛꯄꯤꯔꯛꯎ, ꯑꯃꯨꯛ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯔꯣ, ꯇꯞꯅ ꯑꯃꯨꯛ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯔꯣ, ꯇꯞꯅ ꯑꯃꯨꯛ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯔꯛꯑꯣ, ꯇꯞꯅ ꯑꯃꯨꯛ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯔꯛꯑꯣ꯫ ꯔꯥꯎꯟ 5 ꯂꯣꯏꯖꯔꯦ꯫ ꯏꯁꯥꯗ ꯔꯤꯂꯦꯛꯁꯇ ꯂꯩꯕꯤꯌꯨ꯫ ꯃꯊꯪ ꯑꯁꯤꯗꯤ ꯁꯂꯥꯚꯥꯁꯅꯥ ꯕ꯭ꯔꯤꯗꯤꯡ꯫ ꯁꯂꯥꯚꯥꯁꯅꯥ ꯕ꯭ꯔꯤꯗꯤꯡ ꯍꯥꯏꯕꯗꯤ ꯑꯩꯈꯣꯏꯒꯤ ꯈꯣꯡ ꯑꯅꯤ ꯑꯁꯤ ꯇꯞꯅ ꯊꯥꯡꯒꯠꯇꯣꯏꯕ ꯁꯣꯔ ꯍꯣꯟꯒꯠꯂꯛꯄꯗ, ꯑꯗꯨꯒ ꯍꯣꯟꯊꯔꯛꯄꯗꯅ ꯇꯞꯅ ꯑꯃꯨꯛ ꯊꯥꯗꯗꯣꯏꯕ, ꯎꯞꯄꯒꯅꯤꯀꯣ ꯇꯧꯗꯣꯏꯁꯤꯁꯨ꯫ ꯑꯩꯈꯣꯏꯒꯤ ꯈꯨꯠ ꯑꯅꯤ ꯑꯁꯤ ꯍꯛꯆꯥꯡꯒꯤ ꯅꯥꯀꯟꯗ ꯄꯨꯕꯤꯔꯛꯑꯣ, ꯑꯗꯨꯒ ꯐꯩꯒꯤ ꯃꯈꯥꯗ ꯊꯝꯕꯤꯌꯨ꯫ ꯁꯣꯔ ꯆꯤꯡꯁꯤꯟꯕ ꯃꯇꯝꯗ ꯈꯣꯡ ꯑꯁꯤ ꯇꯞꯅ ꯊꯥꯡꯒꯠꯄꯤꯔꯛꯑꯣ, ꯑꯗꯨꯒ ꯍꯣꯟꯗꯣꯔꯛꯄ ꯃꯇꯝꯗꯅ ꯈꯣꯡ ꯑꯁꯤ ꯇꯞꯅ ꯊꯥꯗꯕꯤꯌꯨ꯫ ꯈꯗꯥꯡꯅ ꯂꯩꯃꯥꯏꯗ ꯊꯦꯡꯕꯤꯌꯨ ꯁꯄꯣꯔꯠ ꯇꯧꯅꯕꯒꯤꯗꯃꯛꯇ꯫ ꯁꯣꯔ ꯇꯞꯅ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯔꯣ, ꯇꯞꯅ ꯆꯤꯡꯁꯤꯟꯕꯤꯌꯨ, ꯇꯞꯅ ꯑꯃꯨꯛ ꯍꯣꯟꯗꯣꯛꯄꯤꯔꯣ, ꯇꯞꯅ ꯆꯤꯡꯁꯤꯟꯕꯤꯌꯨ, ꯇꯞꯅ ꯍꯣꯟꯗꯣꯛꯄꯤꯔꯛꯑꯣ, ꯇꯞꯅ ꯆꯤꯡꯁꯤꯟꯕꯤꯌꯨ, ꯇꯞꯅ ꯍꯣꯟꯗꯣꯛꯄꯤꯔꯛꯎ, ꯇꯞꯅ ꯑꯃꯨꯛ ꯆꯤꯡꯁꯤꯟꯕꯤꯔꯣ, ꯇꯞꯅ ꯍꯣꯟꯗꯣꯛꯄꯤꯔꯛꯑꯣ꯫ ꯔꯤꯂꯦꯛꯁ꯫ ꯁꯂꯥꯚꯥꯁꯟ ꯕ꯭ꯔꯤꯗꯤꯡꯒ ꯂꯣꯏꯅꯅ ꯉꯁꯤꯒꯤ ꯕ꯭ꯔꯤꯗꯤꯡ ꯄ꯭ꯔꯦꯛꯇꯤꯁꯁꯤ ꯂꯣꯏꯖꯔꯦ꯫ ꯑꯗꯨꯅ ꯕ꯭ꯔꯤꯗꯤꯡ ꯄ꯭ꯔꯦꯛꯇꯤꯁ ꯑꯁꯤ ꯂꯣꯏꯔꯕ ꯃꯇꯨꯡꯗ ꯑꯩꯈꯣꯏ ꯔꯤꯂꯦꯛꯁꯦꯁꯟ ꯇꯦꯛꯅꯤꯛ ꯑꯃ ꯍꯥꯞꯆꯒꯦ꯫ ꯔꯤꯂꯦꯛꯁꯦꯁꯟ ꯇꯦꯛꯅꯤꯛ ꯑꯁꯤꯒꯤ ꯃꯃꯤꯡ ꯏꯟꯁꯇꯦꯟꯠ ꯔꯤꯂꯦꯛꯁꯦꯁꯟ ꯇꯦꯛꯅꯤꯛ ꯀꯧꯏ꯫ ꯍꯛꯆꯥꯡ ꯑꯗꯨ ꯂꯣꯡꯊꯣꯛꯄꯤꯔꯣ, ꯂꯣꯡꯅ ꯍꯤꯞꯄꯤꯔꯣ, ꯈꯣꯡ ꯑꯅꯤ ꯑꯗꯨ ꯈꯤꯇꯪ ꯒꯦꯞ ꯂꯩꯅ ꯐꯥꯛꯇꯣꯛꯄꯤꯌꯨ, ꯈꯨꯠ ꯑꯅꯤ ꯑꯗꯨ ꯍꯛꯆꯥꯡꯗꯒꯤ ꯈꯤꯇꯪ ꯂꯥꯞꯅ ꯊꯝꯕꯤꯌꯨ, ꯈꯨꯕꯥꯛꯅ ꯃꯊꯛꯂꯣꯝꯗ ꯑꯣꯟꯈꯠꯄꯤꯌꯨ, ꯃꯤꯠ ꯎꯏꯁꯤꯟꯕꯤꯔꯣ ꯇꯞꯅ꯫ ꯈꯣꯡ ꯑꯅꯤ ꯑꯗꯨ ꯇꯞꯅ ꯑꯃꯨꯛ ꯊꯥꯡꯖꯤꯟꯕꯤꯔꯣ ꯅꯛꯁꯤꯟꯅꯔꯒ, ꯈꯨꯠꯇꯨꯁꯨ ꯂꯩꯃꯥꯏꯗꯒꯤ ꯑꯃꯨꯛ ꯍꯛꯆꯥꯡꯒꯤ ꯂꯥꯞꯅ ꯊꯝꯃꯝꯕꯗꯒꯤ ꯑꯃꯨꯛ ꯍꯛꯆꯥꯡꯒ ꯇꯥꯏꯅꯅ ꯊꯝꯕꯤꯔꯣ꯫ ꯈꯣꯡꯗꯣꯟꯗꯣ ꯀꯟꯅ ꯐꯥꯖꯤꯟꯕꯤꯌꯨ, ꯈꯣꯡꯖꯦꯡꯗꯨꯁꯨ ꯑꯃꯨꯛ ꯐꯥꯖꯤꯟꯕꯤꯌꯨ, ꯍꯥꯏꯗꯤ ꯇꯥꯏꯇꯟ ꯇꯧꯕꯤꯌꯨ꯫ ꯑꯩꯈꯣꯏꯒꯤ ꯀꯥꯐ ꯃꯁꯜ ꯍꯥꯏꯗꯤ ꯈꯨꯕꯣꯝꯒꯤ ꯃꯁꯜꯁꯤꯁꯨ ꯀꯟꯅ ꯐꯥꯖꯤꯟꯕꯤꯔꯣ꯫ ꯈꯨ ꯑꯁꯤ ꯀꯟꯅ ꯐꯥꯖꯤꯟꯕꯤꯌꯨ, ꯐꯩꯒꯤ ꯃꯁꯜ ꯑꯁꯤꯁꯨ ꯇꯞꯅ ꯐꯥꯖꯤꯟꯕꯤꯌꯨ, ꯅꯤꯡꯒꯣꯡꯒꯤ ꯃꯁꯜꯁꯤ ꯇꯞꯅ ꯐꯥꯖꯤꯟꯕꯤꯌꯨ꯫ ꯁꯣꯔ ꯍꯣꯟꯗꯣꯛꯄꯤꯌꯨ, ꯑꯗꯨꯒ ꯄꯨꯛꯀꯤ ꯃꯁꯜꯁꯤꯁꯨ ꯇꯞꯅ ꯐꯥꯖꯤꯟꯕꯤꯌꯨ꯫ ꯁꯣꯔ ꯆꯤꯡꯁꯤꯟꯕꯤꯔꯣ, ꯑꯗꯨꯒ ꯊꯕꯥꯛ ꯑꯁꯤ ꯑꯃꯨꯛ ꯐꯥꯖꯤꯟꯕꯤꯔꯣ꯫ ꯈꯨꯇꯨꯝ ꯊꯥꯁꯤꯟꯕꯤꯌꯨ, ꯈꯨꯠꯀꯤ ꯃꯁꯜꯁꯤꯡꯁꯨ ꯐꯥꯖꯤꯟꯕꯤꯌꯨ, ꯃꯥꯏꯒꯤ ꯃꯁꯜꯁꯤꯡꯁꯨ ꯐꯥꯖꯤꯟꯕꯤꯌꯨ, ꯍꯛꯆꯥꯡ ꯄꯨꯝꯅꯃꯛꯀꯤ ꯃꯁꯜꯁꯤꯡ ꯀꯌꯥꯠꯁꯤꯡ ꯀꯟꯅ ꯇꯥꯏꯇꯟ ꯇꯧꯕꯤꯌꯨ꯫ ꯇꯥꯏꯇꯟ, ꯇꯥꯏꯇꯟ, ꯇꯥꯏꯇꯟ꯫ ꯔꯤꯂꯦꯛꯁ꯫ ꯄꯣꯊꯥꯕꯤꯔꯣ꯫ ꯁꯣꯔ ꯇꯞꯅ ꯍꯣꯟꯕꯤꯌꯨ꯫ ꯃꯁꯤꯒꯤ ꯔꯤꯂꯦꯛꯁꯦꯁꯟ ꯇꯦꯛꯅꯤꯛ ꯑꯁꯤꯅ ꯑꯩꯈꯣꯏꯒꯤ ꯌꯥꯝ ꯊꯨꯅ, ꯍꯥꯏꯗꯤ ꯋꯥꯔꯨꯔꯕ ꯃꯇꯨꯡꯗ ꯌꯥꯝ ꯊꯨꯅ ꯑꯋꯥꯕꯗꯣ ꯍꯟꯒꯠꯍꯜꯂꯤ꯫ ꯃꯊꯪꯒꯤ ꯄ꯭ꯔꯦꯛꯇꯤꯁ ꯑꯁꯤꯗꯤ ꯂꯨꯖꯅꯤꯡ ꯑꯦꯛꯁꯔꯁꯥꯏꯖꯅꯤ꯫ ꯃꯤꯠ ꯇꯞꯅ ꯄꯥꯡꯊꯣꯛꯄꯤꯔꯣ꯫ ꯈꯨꯠꯀꯤ ꯃꯇꯦꯡ ꯂꯧꯔꯒ ꯍꯛꯆꯥꯡꯒꯤ ꯑꯣꯏ ꯅꯠꯇ꯭ꯔꯒ ꯌꯦꯠꯂꯣꯝꯗ ꯆꯦꯞꯄꯒ ꯇꯞꯅ ꯍꯧꯒꯠꯄꯤꯔꯛꯑꯣ꯫ ꯑꯩꯈꯣꯏ ꯁ꯭ꯇꯦꯟꯗꯤꯡ ꯄꯣꯖꯤꯁꯟꯗ ꯂꯥꯛꯄꯤꯔꯣ꯫ ꯑꯍꯥꯟꯕ ꯑꯣꯏꯅ ꯄ꯭ꯔꯦꯛꯇꯤꯁ ꯇꯧꯒꯗꯧꯔꯤꯕꯁꯤꯅ ꯅꯦꯛ ꯖꯣꯏꯟꯠ ꯂꯨꯖꯅꯤꯡ ꯄ꯭ꯔꯦꯛꯇꯤꯁ ꯍꯥꯏꯕꯅꯤ꯫ ꯑꯩꯈꯣꯏ ꯃꯃꯥꯡꯗ ꯅꯠꯇ꯭ꯔꯒ ꯃꯅꯤꯡꯗ ꯊꯦꯛ ꯑꯁꯤ
ngak adu mamanglomda thekpiro, khadangna thabakta thambiyu. Sor hongalakpada ngak adu thekatpiro mathaklomda. Hondorakpa matamdana ngasaigi khadangna amuk thabakta amuk thingdabiro. Masi round amani, round 10 tausi. Masing oina thijaraage. Sor chingkhanjinba matamda 1 thadabiro amuk. 2 thadabiro. 3 thektabiro ngakto amuk. 4 5 6 7 8 9 10 mathang asidi side ta amuk thek asi yetlomda amuk chepasi sor honjilakpa matamda mayai da amuk la asi aduga oiromda amuk sor hondokpaga loinana oiromda amuk the asi aduga sor hongalakpaga loinana amuk sor chingsilakpaga loinana amuk mayai da amuk la asi yetta thekpiro 1 oida amuk 2 mayai 3 4 5 6 7 8 9 10 mathangi loosening exercise asidi parivrata trikonasana swing haibani khong ani do khara lapna phak thambiro gap laina thambiro fit ani lapna thambiyu karigumba ngamba taragadi aduga hakjangi mathak thangba saruk adu makhada konthabiro yet thangba khochina oi thangba khongda paibiyu oi thangba khongnamda thambiyu aduga oigi khot aduna mathaklomda tingkhatbiyu aduga mitsina amuk oigi khudombida munna yengbiyu masina count amani aduga amuk yet ki khongnam sida oigi khutna amuk thambiro aduga yet ki khutna mathaklomda thangatpiyu mitna amuk yet ki khudombida amuk khuyai da amuk yengbiyu masi round ani round 35 tausi 1 2 3 4 5 6 7 8 9 10 11 12 13 14 15 tapna amu hokatpiro khong ani adu samjanbiyu aduga amu khong ani asi inchi ani muki gap ta thambiyo support taunabagi damakta akhoi maning mathak amasung makhada bend tausi forward amasung backward bending taurasi haibadi forward bending haibadi akhoi gi khut asi wangna thangatlaga nakongi nakanda nakonga naknaraga thamaga sor honjilakpa matamda hakjang asi maninglomda thektoini aduga hondorakpa matamda na mamanglomda theklaga khutchina leimaida thamdeba si round first step tana forward bending da thek hak sor chingsilaga thektokpiro 1 makhada amuk lakpiro leimaida thengbiyu 2 round 10 tausi 1 2 1 2 1 2 1 2 1 2 1 2 1 2 1 2 1 2 relax mathang asidi buna manasana twisting haibani aduna akoi masidi phambaga tawdoini tapna phamdabiro khong ani adu tapna manglomda thingthokpiyu
Step 1 ꯀꯃꯥꯏꯅ ꯇꯧꯒꯗꯒꯦ ꯍꯥꯏꯕꯗꯤ ꯍꯛꯆꯥꯡꯁꯦ ꯐꯝꯃꯒ ꯍꯛꯆꯥꯡꯁꯦ ꯌꯦꯠꯂꯣꯝꯗ ꯂꯩꯕꯤꯔꯣ, ꯑꯗꯨꯒ ꯈꯨꯠ ꯑꯅꯤ ꯑꯁꯤꯅ ꯂꯩꯃꯥꯏꯗ ꯊꯝꯕꯤꯌꯨ, ꯑꯗꯨꯒ ꯂꯥꯏꯕꯛꯅ ꯂꯩꯃꯥꯏꯗ ꯊꯦꯡꯗꯣꯏꯕ꯫ ꯁꯤ 1 count 1 ꯃꯇꯨꯡꯗ ꯑꯃꯨꯛ ꯂꯩꯊꯣꯛꯄꯤꯔꯣ, ꯃꯌꯥꯏꯗ ꯑꯃꯨꯛ ꯂꯥꯛꯄꯤꯔꯣ, ꯑꯗꯨꯒ ꯑꯣꯏꯔꯣꯝꯗ ꯑꯃꯨꯛ ꯂꯩꯕꯤꯌꯨ꯫ ꯆꯞ ꯃꯥꯟꯅꯅ ꯈꯨꯠ ꯑꯅꯤ ꯑꯗꯨ ꯂꯩꯃꯥꯏꯗ ꯊꯝꯕꯤꯌꯨ, ꯑꯗꯨꯒ ꯂꯥꯏꯕꯛꯁꯨ ꯂꯩꯃꯥꯏꯗ ꯊꯤꯟꯕꯤꯌꯨ꯫ count 2 ꯃꯁꯤ count 15 ꯇꯧꯁꯤ꯫ 1 2 1 2 1 2 1 2 1 2 1 2 1 2 1 2 1 2 1 2 1 2 1 2 1 2 1 2 ꯇꯞꯅ ꯍꯤꯞꯊꯕꯤꯔꯣ, ꯂꯣꯡꯅ ꯍꯤꯞꯄꯤꯌꯨ꯫ ꯈꯣꯡ ꯑꯅꯤ ꯑꯗꯨ ꯒꯦꯞ ꯂꯩꯅ ꯊꯝꯕꯤꯌꯨ, ꯈꯤꯇꯪ ꯐꯥꯛꯇꯣꯛꯑꯒ꯫ ꯍꯛꯆꯥꯡ ꯑꯗꯨ ꯈꯨꯠ ꯑꯗꯨ ꯍꯛꯆꯥꯡꯗꯒꯤ ꯒꯦꯞ ꯈꯔ ꯂꯥꯞꯅ ꯊꯝꯕꯤꯌꯨ꯫ ꯈꯨꯄꯥꯛꯅ ꯃꯊꯛꯂꯣꯝꯗ ꯑꯣꯟꯈꯠꯄꯤꯔꯣ꯫ ꯁꯣꯔ ꯇꯞꯅ ꯆꯤꯡꯁꯤꯟꯕꯤꯌꯨ, ꯑꯗꯨꯒ ꯁꯣꯔ ꯇꯞꯅ ꯊꯥꯗꯣꯛꯄꯤꯌꯨ꯫ ꯀ꯭ꯋꯤꯛ ꯔꯤꯂꯦꯛꯁꯦꯁꯟ ꯇꯦꯛꯅꯤꯛ ꯇꯧꯁꯤ ꯃꯊꯪ ꯑꯁꯤꯗꯤ꯫ ꯀ꯭ꯋꯤꯛ ꯔꯤꯂꯦꯛꯁꯦꯁꯟ ꯇꯦꯛꯅꯤꯛ ꯍꯥꯏꯕꯗꯤ ꯃꯁꯤꯁꯨ ꯔꯤꯂꯦꯛꯁꯦꯁꯟ ꯇꯦꯛꯅꯤꯛ ꯑꯃꯅꯤ꯫ ꯁꯣꯔ ꯇꯞꯅ ꯍꯣꯟꯖꯤꯟꯕꯤꯌꯨ꯫ ꯑꯩꯈꯣꯏꯒꯤ ꯁꯣꯔ ꯍꯣꯟꯖꯤꯟꯕꯁꯤꯗ ꯁꯣꯔ ꯑꯁꯤ ꯆꯤꯡꯁꯤꯟꯕ ꯃꯇꯝꯗ ꯄꯨꯛ ꯑꯁꯤ ꯀꯪꯊꯣꯛꯄ꯭ꯔꯥ ꯅꯠꯇ꯭ꯔꯒ ꯁꯤꯠꯆꯤꯟꯕ꯭ꯔꯥ ꯌꯦꯡꯕꯤꯌꯨ꯫ ꯁꯣꯔ ꯑꯗꯨꯒ ꯁꯣꯔ ꯍꯣꯟꯗꯣꯔꯛꯄ ꯃꯇꯝꯗꯁꯨ ꯄꯨꯛ ꯑꯁꯤ ꯀꯪꯊꯣꯛꯄ꯭ꯔꯥ ꯁꯤꯠꯆꯤꯟꯕ꯭ꯔꯥ ꯍꯥꯏꯅ ꯌꯦꯡꯕꯤꯌꯨ꯫ ꯑꯩꯈꯣꯏ ꯁꯦꯝꯗꯣꯛꯅꯕ ꯇꯧꯕꯤꯒꯅꯨ, ꯖꯁ ꯑꯣꯕꯖꯔꯕ ꯇꯧꯕꯤꯌꯨ ꯍꯥꯏꯕꯅꯤ꯫ ꯁꯣꯔ ꯇꯞꯅ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯌꯨ, ꯇꯞꯅ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯌꯨ꯫ ꯑꯣꯕꯖꯔꯕ ꯇꯧꯔꯕ ꯃꯇꯨꯡꯗ ꯃꯊꯪ ꯑꯁꯤꯗꯤ ꯁꯣꯔ ꯆꯤꯡꯁꯤꯜꯂꯛꯄ ꯃꯇꯝꯗ ꯄꯨꯛ ꯑꯗꯨ ꯀꯪꯊꯣꯛꯄꯤꯌꯨ꯫ ꯁꯣꯔ ꯍꯣꯟꯗꯣꯔꯛꯄ ꯃꯇꯝꯗꯅ ꯄꯨꯛ ꯑꯗꯨ ꯁꯤꯛꯆꯤꯟꯕꯤꯌꯨ꯫ ꯁꯣꯔ ꯇꯞꯅ ꯍꯣꯟꯕꯤꯌꯨ, ꯇꯞꯅ ꯑꯃꯨꯛ ꯍꯣꯟꯗꯣꯛꯄꯤꯔꯣ꯫ ꯔꯥꯎꯟ 5 ꯇꯧꯁꯤ꯫ 1 2 inhale ꯍꯥꯏꯕꯗꯤ ꯁꯣꯔ ꯆꯤꯡꯁꯤꯟꯕꯤꯌꯨ, exhale ꯍꯥꯏꯕꯗꯤ ꯁꯣꯔ ꯍꯣꯟꯗꯣꯛꯄꯤꯌꯨ꯫ 3 inhale, exhale 4 inhale, exhale 5 inhale, exhale ꯃꯊꯪ ꯑꯁꯤꯗꯤ ꯁꯣꯔ ꯍꯣꯟꯕꯒ ꯂꯣꯏꯅꯅ ꯐꯤꯜ ꯇꯧꯁꯤ ꯑꯩꯈꯣꯏ ꯁꯣꯔꯁꯤ꯫ ꯁꯣꯔ ꯆꯤꯡꯁꯤꯜꯂꯛꯄ ꯃꯇꯝꯗ ꯍꯛꯆꯥꯡꯒꯤ ꯀꯔꯝꯕ ꯄꯣꯠꯁꯤꯡ ꯑꯁꯤ ꯑꯍꯣꯡꯕ ꯄꯤ ꯍꯥꯏꯕꯗꯤ ꯄꯨꯛ, ꯅꯥꯇꯣꯟ, ꯊꯕꯥꯛ ꯐꯤꯜ ꯇꯧꯁꯤ꯫ ꯁꯣꯔ ꯑꯃꯨꯛ ꯍꯣꯟꯗꯣꯛꯄꯤꯌꯨ꯫ ꯁꯣꯔ ꯇꯞꯅ ꯑꯃꯨꯛ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯌꯨ, ꯇꯞꯅ ꯑꯃꯨꯛ ꯆꯤꯡꯁꯤꯟꯕꯤꯔꯣ, ꯇꯞꯅ ꯑꯃꯨꯛ ꯍꯣꯟꯗꯣꯛꯄꯤꯔꯛꯎ, ꯇꯞꯅ ꯑꯃꯨꯛ ꯆꯤꯡꯁꯤꯟꯕꯤꯌꯨ, ꯇꯞꯅ ꯑꯃꯨꯛ ꯍꯣꯟꯗꯣꯛꯄꯤꯌꯨ, ꯇꯞꯅ ꯑꯃꯨꯛ ꯆꯤꯡꯁꯤꯟꯕꯤꯔꯣ, ꯑꯗꯨꯒ ꯇꯞꯅ ꯑꯃꯨꯛ ꯍꯣꯟꯗꯣꯛꯄꯤꯔꯣ꯫ ꯉꯁꯥꯏꯗꯒꯤ ꯋꯥꯈꯤꯕ ꯃꯌꯥꯝ ꯑꯗꯨ ꯀꯥꯎꯊꯣꯛꯅꯕ ꯇꯧꯕꯤꯌꯨ꯫ ꯃꯊꯪ ꯑꯁꯤꯗꯤ ꯑꯩꯈꯣꯏꯒꯤ ꯑꯁꯅꯥ ꯄ꯭ꯔꯦꯛꯇꯤꯁ ꯍꯧꯔꯁꯤ꯫ ꯃꯤꯠ ꯇꯞꯅ ꯄꯥꯡꯊꯣꯛꯄꯤꯔꯣ, ꯈꯨꯠ ꯑꯅꯤ ꯑꯗꯨ ꯍꯛꯆꯥꯡꯒꯤ ꯅꯥꯀꯟꯗ ꯊꯥꯡꯖꯤꯟꯕꯤꯔꯣ, ꯈꯣꯡ ꯑꯅꯤ ꯑꯗꯨꯁꯨ ꯁꯨꯞꯆꯤꯟꯕꯤꯔꯣ꯫ ꯍꯛꯆꯥꯡꯒꯤ ꯌꯦꯠ ꯅꯠꯇ꯭ꯔꯒ ꯑꯣꯏ ꯊꯪꯕ ꯅꯥꯀꯜꯂꯣꯝꯗ ꯆꯦꯞꯄꯒ ꯇꯞꯅ ꯍꯧꯒꯠꯄꯤꯔꯣ, ꯈꯨꯠꯀꯤ ꯃꯇꯦꯡ ꯂꯧꯔꯒ ꯇꯞꯅ ꯍꯧꯒꯠꯄꯤꯔꯛꯑꯣ, ꯑꯗꯨꯒ ꯂꯦꯞꯈꯠꯄꯤꯔꯛꯑꯣ꯫ ꯁ꯭ꯇꯦꯟꯗꯤꯡ ꯄꯣꯖꯤꯁꯟꯗ ꯂꯥꯛꯄꯤꯌꯨ꯫ ꯑꯍꯥꯟꯕ ꯑꯁꯅꯥ ꯑꯁꯤ ꯇ꯭ꯔꯤꯀꯣꯅꯥꯁꯅꯥ ꯍꯥꯏꯕꯅꯤ꯫ ꯈꯣꯡ ꯑꯗꯨ ꯐꯤꯠ 2 ꯅꯠꯇ꯭ꯔꯒ 3 ꯂꯥꯞꯅ ꯊꯝꯕꯤꯌꯨ꯫ ꯌꯦꯠ ꯊꯪꯕ ꯈꯣꯡ ꯑꯗꯨ ꯃꯃꯥꯡꯂꯣꯝꯗ ꯂꯩꯊꯣꯛꯄꯤꯔꯣ꯫ ꯁꯣꯔ ꯍꯣꯟꯒꯠꯂꯛꯄꯒ ꯂꯣꯏꯅꯅ ꯈꯨꯠ ꯑꯅꯤ ꯑꯗꯨ ꯂꯦꯡꯖꯨꯝꯒꯤ ꯂꯦꯚꯦꯜ ꯐꯥꯎꯗ ꯊꯥꯡꯒꯠꯄꯤꯌꯨ, ꯅꯥꯀꯟꯗ ꯍꯛꯆꯥꯡꯒꯤ ꯅꯥꯀꯟ ꯊꯪꯕꯗꯒꯤ꯫
ꯑꯗꯨꯒ ꯁꯣꯔ ꯍꯣꯟꯗꯣꯛꯂꯛꯂꯒ ꯍꯥꯏꯕꯗꯤ ꯁꯣꯔ ꯍꯣꯟꯗꯣꯛꯂꯛꯂꯒ ꯑꯩꯈꯣꯏꯒꯤ ꯌꯦꯠ ꯊꯪꯕ ꯈꯨꯠ ꯑꯁꯤꯅ ꯌꯦꯠꯀꯤ ꯈꯣꯡꯅꯝꯗ ꯇꯞꯅ ꯊꯝꯕꯤꯔꯣ, ꯑꯗꯨꯒ ꯑꯣꯏꯒꯤ ꯈꯨꯠ ꯑꯁꯤꯅ ꯃꯊꯛꯂꯣꯝꯗ ꯊꯥꯡꯒꯠꯄꯤꯔꯛꯑꯣ꯫ ꯉꯛꯁꯤ ꯃꯊꯛꯂꯣꯝꯗ ꯂꯩꯈꯠꯂꯒ ꯃꯤꯠ ꯑꯁꯤꯅ ꯑꯣꯏꯒꯤ ꯈꯨꯌꯥꯏꯗ ꯌꯦꯡꯕꯤꯌꯨ꯫ ꯁꯣꯔ ꯇꯞꯅ ꯍꯣꯟꯕꯤꯌꯨ, ꯅꯣꯔꯃꯦꯜ ꯕ꯭ꯔꯤꯗꯤꯡꯗ ꯂꯩꯕꯤꯌꯨ꯫ ꯑꯩꯈꯣꯏ ꯀꯥꯎꯟ 5 ꯂꯩꯁꯤ꯫ 1 2 3 4 5 ꯇꯞꯅ ꯍꯧꯒꯠꯄꯤꯔꯣ꯫ ꯑꯩꯈꯣꯏ ꯌꯦꯠꯂꯣꯝꯗ ꯇꯧꯈ꯭ꯔꯕꯅꯤꯅ ꯑꯣꯏꯔꯣꯝꯗ ꯑꯃꯨꯛ ꯇꯧꯔꯁꯤ꯫ ꯑꯣꯏꯒꯤ ꯈꯣꯡ ꯑꯗꯨ ꯃꯃꯥꯡꯂꯣꯝꯗꯩ ꯂꯩꯊꯣꯛꯄꯤꯔꯛꯑꯣ꯫ ꯁꯣꯔ ꯇꯞꯅ ꯆꯤꯡꯁꯤꯟꯕꯤꯔꯣ, ꯑꯗꯨꯒ ꯈꯨꯠ ꯑꯗꯨ ꯇꯞꯅ ꯂꯦꯡꯖꯨꯝ ꯐꯥꯎꯕꯗ ꯊꯥꯡꯒꯠꯄꯤꯌꯨ꯫ ꯁꯣꯔ ꯍꯣꯟꯗꯣꯛꯂꯛꯄꯒ ꯂꯣꯏꯅꯅ ꯑꯣꯏꯒꯤ ꯈꯨꯠ ꯑꯗꯨ ꯑꯣꯏꯒꯤ ꯈꯣꯡꯅꯝꯗ ꯊꯝꯕꯤꯌꯨ, ꯑꯗꯨꯒ ꯌꯦꯠꯀꯤ ꯈꯨꯠꯅ ꯃꯊꯛꯇ ꯄꯨꯈꯠꯄꯤꯔꯣ꯫ ꯉꯛꯇꯣ ꯃꯊꯛꯂꯣꯝꯗ ꯂꯩꯈꯠꯂꯒ ꯃꯤꯠꯁꯤꯅ ꯌꯦꯠꯀꯤ ꯈꯨꯌꯥꯏꯗ ꯌꯦꯡꯕꯤꯌꯨ꯫ ꯀꯥꯎꯟ 5 ꯂꯩꯁꯤ, ꯅꯣꯔꯃꯦꯜ ꯕ꯭ꯔꯤꯗꯤꯡ ꯇꯧꯕꯤꯌꯨ꯫ 1 2 3 4 5 ꯇꯞꯅ ꯊꯥꯗꯕꯤꯔꯛꯑꯣ, ꯈꯨꯠ ꯑꯗꯨ ꯇꯞꯅ ꯍꯧꯒꯠꯄꯤꯔꯛꯑꯣ꯫ ꯈꯣꯡ ꯑꯗꯨ ꯇꯞꯅ ꯑꯃꯨꯛ ꯊꯥꯡꯖꯤꯟꯕꯤꯔꯛꯑꯣ꯫ ꯃꯊꯪꯒꯤ ꯄ꯭ꯔꯦꯛꯇꯤꯁ ꯑꯁꯤꯅ ꯑꯩꯈꯣꯏꯒꯤ ꯚꯤꯔꯚꯗ꯭ꯔꯥꯁꯅ ꯄ꯭ꯔꯦꯛꯇꯤꯁ ꯍꯥꯏꯕꯅꯤ꯫ ꯚꯤꯔꯚꯗ꯭ꯔꯥꯁꯅ ꯄ꯭ꯔꯦꯛꯇꯤꯁꯁꯤ ꯇꯥꯏꯞ 1, 2 ꯑꯃꯗꯤ 3 ꯚꯦꯔꯤꯑꯦꯁꯟ 3 ꯊꯣꯛꯅ ꯈꯥꯏꯗꯣꯛꯏ꯫ ꯑꯩꯈꯣꯏꯒꯤ ꯑꯍꯥꯟꯕ ꯚꯦꯔꯤꯑꯦꯁꯟ ꯑꯁꯤ ꯇꯧꯔꯁꯤ꯫ ꯈꯣꯡ ꯑꯗꯨ ꯐꯤꯠ 2 ꯅꯠꯇ꯭ꯔꯒ 3 ꯂꯥꯞꯅ ꯊꯝꯕꯤꯌꯨ꯫ ꯌꯦꯠ ꯊꯪꯕ ꯈꯣꯡ ꯑꯗꯨ ꯃꯃꯥꯡꯂꯣꯝꯗ ꯑꯣꯟꯊꯣꯛꯄꯤꯌꯨ꯫ ꯑꯗꯨꯒ ꯌꯦꯠ ꯊꯪꯕ ꯈꯣꯡ ꯑꯗꯨ ꯈꯨꯗ ꯊꯦꯛꯑꯒ ꯊꯝꯕꯤꯌꯨ꯫ ꯑꯗꯨꯒ ꯈꯨꯠ ꯑꯅꯤ ꯑꯁꯤ ꯇꯞꯅ ꯍꯛꯆꯥꯡꯒꯤ ꯅꯥꯀꯜꯂꯣꯝꯗ ꯊꯥꯡꯒꯠꯄꯤꯔꯣ꯫ ꯑꯗꯨꯒ ꯉꯛꯅ ꯃꯃꯥꯡꯂꯣꯝꯗ ꯍꯥꯏꯕꯗꯤ ꯌꯦꯠꯂꯣꯝꯗ ꯂꯩꯊꯣꯛꯄꯤꯔꯣ꯫ ꯑꯗꯨꯒ ꯄꯣꯏꯟꯠ ꯑꯃ ꯐꯤꯛꯁ ꯇꯧꯔꯒ ꯌꯦꯡꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ꯫ ꯀꯥꯎꯟ 5 ꯊꯤꯖꯔꯛꯀꯦ꯫ 1 2 3 4 5 ꯈꯨꯠ ꯇꯞꯅ ꯊꯥꯗꯕꯤꯔꯣ꯫ ꯌꯦꯠꯀꯤ ꯈꯣꯡ ꯑꯗꯨ ꯃꯃꯥꯏ ꯂꯩꯁꯤꯟꯕꯤꯔꯣ꯫ ꯑꯗꯨꯒ ꯌꯦꯠꯇ ꯇꯧꯈ꯭ꯔꯕꯅꯤꯅ ꯑꯃꯨꯛ ꯑꯣꯏꯗ ꯑꯃꯨꯛ ꯇꯧꯔꯁꯤ꯫ ꯑꯣꯏꯒꯤ ꯈꯣꯡ ꯑꯗꯨ ꯑꯃꯨꯛ ꯃꯃꯥꯏ ꯂꯩꯊꯣꯛꯄꯤꯔꯣ꯫ ꯑꯣꯏꯒꯤ ꯈꯣꯡ ꯑꯗꯨ ꯈꯨꯗ ꯊꯦꯛꯆꯤꯟꯕꯤꯔꯣ꯫ ꯑꯗꯨꯒ ꯈꯨꯠ ꯑꯅꯤ ꯑꯗꯨ ꯍꯛꯆꯥꯡꯒꯤ ꯅꯥꯀꯜꯂꯣꯝꯗ ꯊꯥꯡꯒꯠꯄꯤꯔꯣ꯫ ꯏꯁꯥꯗꯣ ꯑꯣꯏꯔꯣꯝꯗ ꯊꯦꯛꯄꯤꯌꯨ, ꯑꯣꯏꯔꯣꯝꯗ ꯂꯩꯊꯣꯛꯄꯤꯔꯣ꯫ ꯑꯗꯨꯒ ꯃꯤꯠꯅ ꯃꯃꯥꯡꯂꯣꯝꯗ ꯌꯦꯡꯕꯤꯌꯨ, ꯑꯣꯏꯔꯣꯝ ꯁꯥꯏꯗꯇ꯫ ꯀꯥꯎꯟ 5 ꯊꯤꯖꯔꯛꯀꯦ, ꯅꯣꯔꯃꯦꯜ ꯕ꯭ꯔꯤꯗꯤꯡꯗ ꯂꯩꯕꯤꯌꯨ꯫ 1 2 3 4 5 ꯈꯨꯠ ꯇꯞꯅ ꯊꯥꯗꯕꯤꯔꯣ, ꯈꯣꯡ ꯑꯗꯨ ꯊꯥꯡꯖꯤꯟꯕꯤꯔꯛꯑꯣ ꯇꯞꯅ꯫ ꯔꯤꯂꯦꯛꯁꯇ ꯂꯩꯕꯤꯌꯨ꯫ ꯃꯊꯪ ꯑꯁꯤꯗꯤ ꯁꯤꯇꯤꯡ ꯑꯥꯁꯅꯥꯅꯤ, ꯐꯝꯃꯒ ꯇꯧꯕ꯫ ꯑꯍꯥꯟꯕ ꯁꯤꯇꯤꯡ ꯑꯥꯁꯅꯥ ꯑꯣꯏꯅ ꯄꯁꯆꯤꯃꯣꯠꯇꯥꯅꯥꯁꯅꯥ꯫ ꯇꯞꯅ ꯐꯝꯊꯕꯤꯔꯣ, ꯈꯨꯔꯨ ꯀꯨꯜꯂꯒ꯫ ꯈꯣꯡ ꯑꯗꯨ ꯃꯃꯥꯡꯂꯣꯝꯗ ꯇꯤꯡꯊꯣꯛꯄꯤꯔꯣ꯫ ꯍꯛꯆꯥꯡ ꯇꯤꯡꯅ ꯌꯥꯡꯂꯦꯟ ꯇꯤꯡꯅ ꯐꯝꯕꯤꯌꯨ, ꯈꯨꯠ ꯑꯅꯤꯒꯤ ꯁꯄꯣꯔꯠꯀ ꯂꯣꯏꯅꯅ꯫ ꯁꯣꯔ ꯇꯞꯅ ꯆꯤꯡꯁꯤꯟꯕꯤꯔꯣ, ꯑꯗꯨꯒ ꯈꯨꯠ ꯑꯅꯤ ꯑꯗꯨ ꯍꯛꯆꯥꯡꯒꯤ ꯅꯥꯀꯜꯂꯣꯝ ꯊꯪꯕ ꯁꯥꯏꯗꯇ ꯊꯥꯡꯒꯠꯂꯛꯂꯒ ꯃꯊꯛꯂꯣꯝꯗ ꯄꯨꯕꯤꯔꯛꯑꯣ꯫ ꯅꯥꯀꯣꯡꯒ ꯇꯥꯏꯅꯔꯒ ꯈꯨꯠ ꯑꯗꯨ ꯊꯝꯕꯤꯌꯨ꯫ ꯁꯣꯔ ꯆꯤꯡꯁꯤꯜꯂꯒ ꯍꯛꯆꯥꯡ ꯑꯗꯨ ꯃꯊꯛꯂꯣꯝꯗ ꯆꯤꯡꯈꯠꯄꯤꯔꯣ, ꯁ꯭ꯇ꯭ꯔꯦꯠꯆ ꯇꯧꯕꯤꯌꯨ꯫ ꯑꯗꯨꯒ ꯁꯣꯔ ꯍꯣꯟꯗꯣꯛꯄꯒ ꯂꯣꯏꯅꯅ ꯃꯃꯥꯡꯂꯣꯝꯗ ꯅꯣꯟꯊꯕꯤꯔꯣ꯫ ꯈꯨꯗꯣꯝꯕꯤꯅ ꯈꯣꯡꯕꯤꯗ ꯄꯥꯏꯕꯤꯌꯨ, ꯑꯗꯨꯒ ꯂꯥꯏꯕꯛꯁꯤꯅ ꯑꯩꯈꯣꯏ ꯈꯨꯗ ꯊꯦꯡꯅꯕ ꯍꯣꯠꯅꯕꯤꯌꯨ꯫ ꯑꯩꯈꯣꯏ ꯀꯔꯤꯒꯨꯝꯕ ꯉꯝꯗꯕ ꯇꯥꯔꯒꯅ ꯈꯨꯠ ꯑꯗꯨꯅ ꯈꯣꯡꯕꯤꯗ ꯄꯥꯏꯕꯤꯔꯒ ꯂꯩꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ꯫ ꯀꯥꯎꯟ 5 ꯊꯤꯖꯔꯛꯀꯦ꯫ 1 2 3 4 5 ꯇꯞꯅ ꯍꯧꯒꯠꯄꯤꯔꯣ, ꯇꯞꯅ ꯂꯥꯛꯄꯤꯌꯨ꯫ ꯃꯊꯪꯒꯤ ꯄ꯭ꯔꯦꯛꯇꯤꯁ ꯑꯁꯤꯅ ꯑꯩꯈꯣꯏ ꯖꯥꯅꯨ ꯁꯤꯔꯁꯥꯁꯅꯥ ꯄ꯭ꯔꯦꯛꯇꯤꯁ ꯍꯥꯏꯕꯅꯤ꯫ ꯌꯦꯠꯀꯤ ꯈꯣꯡ ꯑꯗꯨ ꯇꯞꯅ ꯀꯣꯟꯁꯤꯟꯕꯤꯔꯛꯑꯣ, ꯑꯗꯨꯒ ꯈꯨꯅꯤꯡꯅ ꯑꯩꯈꯣꯏꯒꯤ ꯄꯦꯔꯤꯅꯤꯌꯝ ꯃꯄꯥꯗ ꯊꯝꯕꯤꯌꯨ꯫
ꯑꯩꯈꯣꯏ ꯄꯥꯆꯤꯃꯣꯠꯇꯥꯅꯥꯁꯅꯥꯗ ꯇꯧꯈꯤꯕꯒ ꯂꯣꯏꯅꯅ ꯈꯨꯠ ꯑꯅꯤ ꯑꯗꯨ ꯍꯛꯆꯥꯡꯒꯤ ꯅꯥꯀꯜ ꯊꯪꯕ ꯔꯣꯝꯗ ꯊꯥꯡꯒꯠꯄꯤꯔꯛꯑꯣ ꯑꯗꯨꯒ ꯃꯊꯛꯂꯣꯝꯗ ꯄꯨꯕꯤꯌꯨ꯫ ꯈꯨꯠꯅ ꯅꯥꯀꯣꯡꯒꯤ ꯅꯥꯀꯜꯂꯣꯝꯗ ꯊꯦꯡꯕꯤꯌꯨ꯫ ꯁꯣꯔ ꯆꯤꯡꯁꯤꯟꯕꯤꯔꯣ, ꯍꯛꯆꯥꯡꯗꯣ ꯁ꯭ꯇ꯭ꯔꯦꯠꯆ ꯇꯧꯕꯤꯔꯣ ꯃꯊꯛꯇ, ꯑꯗꯨꯒ ꯇꯞꯅ ꯑꯃꯨꯛ ꯅꯣꯟꯊꯕꯤꯔꯣ꯫ ꯈꯣꯡꯕꯤꯁꯤꯗ ꯈꯨꯠ ꯑꯅꯤꯁꯤꯅ ꯈꯨꯠꯅ ꯀꯣꯠꯄꯤꯌꯨ, ꯑꯗꯨꯒ ꯉꯝꯃꯒꯗꯤ ꯂꯥꯏꯕꯛꯁꯤꯅ ꯈꯨꯔꯨꯗ ꯊꯦꯡꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ꯫ ꯀꯥꯎꯟꯠ 5 ꯊꯤꯖꯔꯛꯀꯦ꯫ 1 2 3 4 5 ꯃꯊꯪ ꯑꯁꯤꯗꯤ ꯑꯣꯏꯔꯣꯝꯗ ꯀꯣꯟꯁꯤꯟꯈ꯭ꯔꯕꯅꯤꯅ ꯌꯦꯠꯂꯣꯝꯗ ꯑꯃꯨꯛ ꯇꯧꯔꯁꯤ꯫ ꯇꯞꯅ ꯊꯥꯡꯗꯣꯛꯄꯤꯔꯣ ꯈꯣꯡ ꯑꯗꯨ꯫ ꯌꯦꯠꯀꯤ ꯈꯣꯡ ꯑꯗꯨ ꯊꯦꯛꯆꯤꯟꯕꯤꯔꯣ, ꯑꯗꯨꯒ ꯈꯨꯅꯤꯡꯅ ꯄꯦꯔꯤꯅꯤꯌꯝꯗ ꯊꯝꯕꯤꯌꯨ꯫ ꯁꯣꯔ ꯆꯤꯡꯁꯤꯟꯕꯤꯔꯣ, ꯈꯨꯠ ꯑꯅꯤ ꯑꯗꯨ ꯍꯛꯆꯥꯡꯒꯤ ꯅꯥꯀꯜꯂꯣꯝꯗ ꯊꯥꯡꯒꯠꯄꯤꯔꯣ, ꯑꯗꯨꯒ ꯅꯥꯀꯣꯡꯒ ꯇꯥꯏꯅꯔꯒ ꯊꯝꯕꯤꯌꯨ ꯃꯊꯛꯂꯣꯝꯗ꯫ ꯁꯣꯔ ꯇꯞꯅ ꯆꯤꯡꯁꯤꯟꯕꯤꯔꯣ, ꯍꯛꯆꯥꯡ ꯁ꯭ꯇ꯭ꯔꯦꯠꯆ ꯇꯧꯕꯤꯔꯣ꯫ ꯁꯣꯔ ꯍꯣꯟꯗꯣꯛꯄꯤꯔꯣ, ꯃꯃꯥꯡꯂꯣꯝꯗ ꯊꯦꯛꯄꯤꯌꯨ꯫ ꯈꯣꯡꯕꯤꯗ ꯈꯨꯠ ꯑꯅꯤꯗꯨꯅ ꯄꯥꯏꯕꯤꯌꯨ, ꯂꯥꯏꯕꯛꯅ ꯈꯨꯗ ꯊꯦꯡꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ꯫ ꯀꯥꯎꯟꯠ 5 ꯊꯤꯖꯔꯛꯀꯦ꯫ 1 2 3 4 5 ꯇꯞꯅ ꯍꯧꯒꯠꯄꯤꯔꯣ꯫ ꯈꯨꯠ ꯑꯅꯤ ꯑꯗꯨ ꯇꯞꯅ ꯊꯥꯡꯗꯕꯤꯔꯣ, ꯈꯣꯡꯁꯨ ꯇꯞꯅ ꯊꯥꯡꯗꯣꯛꯄꯤꯔꯣ꯫ ꯔꯤꯂꯦꯛꯁꯇ ꯂꯩꯕꯤꯌꯨ꯫ ꯃꯊꯪꯒꯤ ꯄ꯭ꯔꯦꯛꯇꯤꯁ ꯑꯁꯤꯗꯤ ꯎꯁꯇ꯭ꯔꯥꯁꯅ ꯄ꯭ꯔꯦꯛꯇꯤꯁ ꯍꯥꯏꯕꯅꯤ, ꯍꯥꯏꯗꯤ ꯀꯦꯃꯦꯜ ꯄꯣꯁ꯫ ꯈꯣꯡ ꯑꯅꯤ ꯑꯗꯨ ꯈꯨꯔꯨ ꯈꯨꯗ ꯀꯣꯟꯕꯤꯔꯣ, ꯈꯨꯅ ꯂꯦꯞꯄꯤꯌꯨ ꯇꯞꯅ꯫ ꯑꯩꯈꯣꯏꯒꯤ ꯈꯨꯠ ꯑꯁꯤ ꯁꯣꯔ ꯆꯤꯡꯁꯤꯜꯂꯛꯄꯒ ꯂꯣꯏꯅꯅ ꯈꯨꯠ ꯑꯅꯤ ꯑꯗꯨ ꯇꯞꯅ ꯊꯥꯡꯒꯠꯄꯤꯔꯣ ꯃꯊꯛꯂꯣꯝꯗ, ꯑꯗꯨꯒ ꯈꯣꯡꯒꯤ ꯈꯣꯡꯖꯦꯡꯁꯤꯗ ꯌꯦꯠꯀꯤ ꯈꯨꯠꯅ ꯌꯦꯠꯀꯤ ꯈꯣꯡꯖꯦꯡꯗ, ꯑꯣꯏꯒꯤ ꯈꯨꯠꯅ ꯑꯣꯏꯒꯤ ꯈꯣꯡꯖꯦꯡꯗ ꯄꯥꯏꯕꯤꯌꯨ, ꯑꯗꯨꯒ ꯁꯣꯔ ꯍꯣꯟꯗꯣꯛꯑꯒ ꯇꯞꯅ ꯊꯦꯛꯊꯕꯤꯌꯨ ꯃꯅꯤꯡꯂꯣꯝꯗ꯫ ꯍꯛꯆꯥꯡ ꯑꯗꯨ ꯃꯅꯤꯡꯂꯣꯝꯗ ꯇꯞꯅ ꯊꯦꯛꯄꯤꯌꯨ꯫ ꯅꯣꯔꯃꯦꯜ ꯕ꯭ꯔꯤꯗꯤꯡꯗ ꯂꯩꯕꯤꯌꯨ꯫ ꯀꯥꯎꯟꯠ 5 ꯊꯤꯖꯔꯛꯀꯦ꯫ 1 2 3 4 5 ꯁꯣꯔ ꯍꯣꯟꯗꯣꯔꯛꯄꯒ ꯂꯣꯏꯅꯅ ꯇꯞꯅ ꯃꯃꯥꯡꯂꯣꯝꯗ ꯂꯥꯛꯄꯤꯌꯨ, ꯑꯗꯨꯒ ꯈꯨꯔꯨ ꯈꯨꯗ ꯀꯣꯟꯕꯤꯔꯣ꯫ ꯈꯣꯡ ꯑꯅꯤ ꯑꯗꯨ ꯇꯞꯅ ꯊꯥꯡꯗꯣꯛꯄꯤꯌꯨ ꯑꯃꯃꯝꯇ ꯑꯣꯏꯅ꯫ ꯁꯨꯄꯥꯏꯟ ꯄꯣꯖꯤꯁꯟꯗ ꯂꯥꯛꯄꯤꯔꯣ, ꯍꯥꯏꯕꯗꯤ ꯍꯤꯞꯊꯕꯤꯔꯛꯑꯣ ꯂꯣꯡꯅ꯫ ꯈꯨꯠ ꯑꯅꯤꯒꯤ ꯃꯇꯦꯡ ꯂꯧꯔꯒ ꯇꯞꯅ ꯇꯞꯅ ꯍꯤꯞꯊꯕꯤꯌꯨ꯫ ꯔꯤꯂꯦꯛꯁꯇ ꯉꯥꯛꯇ ꯂꯩꯕꯤꯌꯨ꯫ ꯁꯨꯄꯥꯏꯟ ꯄꯣꯖꯤꯁꯟꯗ ꯑꯍꯥꯟꯕ ꯑꯣꯏꯕ ꯑꯁꯅꯥ ꯑꯁꯤꯗꯤ ꯅꯧꯀꯥꯁꯅꯥ꯫ ꯅꯧꯀꯥꯁꯅꯥ ꯍꯥꯏꯕꯗꯤ ꯕꯣꯠ ꯄꯣꯁ ꯍꯥꯏꯕꯅꯤ, ꯑꯩꯈꯣꯏ ꯍꯤ ꯃꯥꯟꯅ ꯁꯥꯗꯣꯏꯕ꯫ ꯈꯣꯡ ꯑꯅꯤ ꯑꯗꯨ ꯇꯞꯅ ꯁꯨꯞꯆꯤꯟꯕꯤꯔꯣ, ꯈꯨꯠꯅ ꯍꯛꯆꯥꯡꯒꯤ ꯅꯥꯀꯟꯗ ꯊꯝꯕꯤꯌꯨ꯫ ꯁꯣꯔ ꯆꯤꯡꯁꯤꯜꯂꯛꯄꯒ ꯂꯣꯏꯅꯅ ꯑꯩꯈꯣꯏꯒꯤ ꯍꯛꯆꯥꯡꯒꯤ ꯃꯊꯛ ꯊꯪꯕ ꯁꯔꯨꯛ ꯑꯃꯁꯨꯡ ꯈꯣꯡꯒꯤ ꯁꯔꯨꯛ ꯑꯁꯤꯁꯨ ꯃꯊꯛꯇ ꯄꯨꯈꯠꯂꯛꯀꯗꯣꯏꯕ, ꯑꯗꯨꯒ ꯑꯩꯈꯣꯏꯒꯤ ꯅꯤꯡꯁꯤꯅ ꯕꯦꯂꯦꯟꯁ ꯇꯧꯔꯒ ꯃꯈꯥꯗ ꯊꯝꯗꯣꯏꯕ꯫ ꯈꯨꯠ ꯑꯁꯤꯁꯨ ꯁ꯭ꯇ꯭ꯔꯦꯠ ꯑꯣꯏꯅ ꯊꯝꯕꯤꯌꯨ꯫ ꯁꯣꯔ ꯇꯞꯅ ꯆꯤꯡꯁꯤꯟꯕꯤꯔꯣ, ꯍꯛꯆꯥꯡꯒꯤ ꯃꯊꯛ ꯊꯪꯕ ꯁꯔꯨꯛ ꯊꯥꯡꯒꯠꯄꯤꯔꯣ, ꯃꯅꯤꯡꯒꯤ ꯈꯣꯡ ꯊꯪꯕ ꯁꯔꯨꯛꯁꯤꯁꯨ ꯊꯥꯡꯒꯠꯄꯤꯌꯨ꯫ ꯈꯨꯠꯇꯨꯅ ꯁ꯭ꯇ꯭ꯔꯦꯠꯇ ꯊꯝꯕꯤꯌꯨ ꯃꯅꯤꯡꯂꯣꯝꯗ꯫ ꯕꯦꯂꯦꯟꯁ ꯇꯧꯔꯒ ꯉꯥꯛꯇꯪ ꯂꯩꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ꯫ ꯀꯥꯎꯟꯠ 5 ꯊꯤꯖꯔꯛꯀꯦ꯫ 1 2 3 4 5 ꯇꯞꯅ ꯔꯤꯂꯦꯛꯁ ꯇꯧꯕꯤꯔꯣ, ꯇꯞꯅ ꯔꯤꯂꯦꯛꯁ ꯇꯧꯕꯤꯌꯨ꯫ ꯁꯕꯥꯁꯟꯗ ꯂꯥꯛꯄꯤꯔꯣ꯫ ꯃꯊꯪꯒꯤ ꯑꯁꯅꯥ ꯑꯁꯤꯗꯤ ꯍꯂꯥꯁꯅꯥ ꯍꯥꯏꯕꯅꯤ꯫ ꯈꯣꯡ ꯑꯅꯤ ꯑꯗꯨ ꯁꯨꯞꯆꯤꯟꯕꯤꯔꯣ, ꯍꯛꯆꯥꯡꯒꯤ ꯅꯥꯀꯟꯗ ꯈꯨꯠ ꯑꯅꯤ ꯑꯗꯨ ꯊꯝꯕꯤꯌꯨ꯫ ꯈꯣꯡ ꯑꯅꯤ ꯑꯗꯨ ꯇꯞꯅ ꯁꯣꯔ ꯆꯤꯡꯁꯤꯜꯂꯒ ꯇꯞꯅ ꯃꯊꯛꯇ ꯊꯥꯡꯒꯠꯄꯤꯌꯨ, ꯇꯞꯅ ꯊꯥꯡꯒꯠꯄꯤꯔꯣ, ꯑꯗꯨꯒ 90 ꯗꯤꯒ꯭ꯔꯤꯗ ꯊꯝꯕꯤꯌꯨ꯫ ꯑꯩꯈꯣꯏꯒꯤ ꯈꯨꯠꯀꯤ ꯃꯇꯦꯡ ꯂꯧꯔꯒ ꯅꯠꯇ꯭ꯔꯒ ꯈꯨꯠꯀꯤ ꯃꯇꯦꯡ ꯂꯧꯗ꯭ꯔꯕꯁꯨ ꯌꯥꯏ, ꯈꯣꯡ ꯑꯗꯨ ꯇꯞꯅ ꯇꯞꯅ ꯋꯥꯡꯈꯠꯄꯤꯔꯣ, ꯍꯛꯆꯥꯡꯒꯤ ꯃꯊꯛ ꯊꯪꯕ ꯂꯣꯝꯗ ꯂꯥꯛꯄꯤꯌꯨ, ꯑꯗꯨꯒ ꯀꯣꯛꯀꯤ ꯃꯊꯛꯂꯣꯝꯗ ꯂꯥꯟꯈꯠꯄꯤꯔꯣ꯫
ꯂꯩꯃꯥꯏꯗ ꯈꯣꯡꯁꯥꯅ ꯊꯦꯡꯕꯤꯌꯨ꯫ ꯂꯩꯃꯥꯏꯗ ꯈꯣꯡꯁꯥꯅ ꯊꯦꯡꯕꯤꯔꯣ, ꯑꯗꯨꯒ ꯈꯨꯠ ꯑꯗꯨꯅ ꯃꯅꯤꯡꯗ ꯏꯟꯇꯔꯂꯣꯛ ꯇꯧꯔꯒ ꯑꯩꯈꯣꯏ ꯃꯅꯤꯡꯂꯣꯝꯗ ꯊꯝꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ, ꯀꯥꯎꯟꯠ 5 ꯊꯤꯖꯔꯛꯀꯦ꯫ 1 2 3 4 5 ꯈꯨꯠꯇ ꯇꯞꯅ ꯔꯤꯂꯦꯛꯁ ꯇꯧꯕꯤꯌꯨ꯫ ꯈꯣꯡ ꯑꯗꯨ ꯇꯞꯅ ꯊꯥꯡꯒꯠꯄꯤꯔꯣ꯫ ꯁꯣꯔ ꯍꯣꯟꯒꯠꯂꯛꯄꯒ ꯂꯣꯏꯅꯅ ꯇꯞꯅ ꯊꯥꯡꯒꯠꯄꯤꯌꯨ꯫ 90 ꯗꯤꯒ꯭ꯔꯤꯗ ꯂꯥꯛꯄꯤꯔꯣ꯫ ꯁꯣꯔ ꯍꯣꯟꯗꯣꯔꯛꯄꯒ ꯂꯣꯏꯅꯅ ꯈꯣꯡ ꯑꯗꯨ ꯂꯩꯃꯥꯏꯗ ꯇꯞꯅ ꯊꯥꯡꯗꯕꯤꯔꯣ꯫ ꯔꯤꯂꯦꯛꯁꯇ ꯂꯩꯕꯤꯌꯨ꯫ ꯃꯊꯪꯒꯤ ꯄ꯭ꯔꯦꯛꯇꯤꯁ ꯑꯁꯤꯗꯤ ꯁꯔꯚꯥꯡꯒꯥꯁꯅꯥ ꯄ꯭ꯔꯦꯛꯇꯤꯁ ꯀꯧꯏ꯫ ꯈꯣꯡ ꯑꯅꯤ ꯑꯗꯨ ꯊꯥꯡꯖꯤꯟꯕꯤꯔꯣ꯫ ꯍꯛꯆꯥꯡꯒꯤ ꯅꯥꯀꯜꯗ ꯈꯨꯠ ꯑꯅꯤ ꯑꯗꯨ ꯄꯨꯁꯤꯟꯕꯤꯔꯣ꯫ ꯁꯣꯔ ꯍꯣꯟꯒꯠꯂꯛꯄꯒ ꯂꯣꯏꯅꯅ ꯈꯣꯡ ꯑꯗꯨ ꯇꯞꯅ ꯊꯥꯡꯒꯠꯄꯤꯔꯣ꯫ 90 ꯗꯤꯒ꯭ꯔꯤꯗ ꯂꯥꯛꯄꯤꯔꯣ, ꯑꯗꯨꯒ ꯈꯨꯠꯀꯤ ꯃꯇꯦꯡ ꯂꯧꯔꯒ ꯑꯩꯈꯣꯏꯒꯤ ꯈꯣꯡ ꯑꯁꯤ ꯃꯊꯛꯂꯣꯝꯗ ꯊꯥꯡꯒꯠꯄꯤꯌꯨ꯫ ꯑꯩꯈꯣꯏꯒꯤ ꯅꯥꯡꯒꯟꯒꯤ ꯇꯪꯈꯥꯏ ꯐꯥꯎꯕ ꯃꯊꯛꯂꯣꯝꯗ ꯄꯨꯈꯠꯄꯤꯔꯣ ꯈꯨꯠꯀꯤ ꯃꯇꯦꯡ ꯂꯧꯔꯒ, ꯑꯗꯨꯒ ꯑꯩꯈꯣꯏ ꯉꯝꯃꯒꯗꯤ ꯈꯗꯥꯡꯁꯤꯅ ꯊꯕꯥꯛꯇ ꯊꯦꯡꯍꯟꯕꯤꯌꯨ꯫ ꯃꯊꯛ ꯄꯨꯈꯠꯂꯛꯄꯗ ꯈꯗꯥꯡꯁꯤꯅ ꯊꯕꯥꯛꯇ ꯊꯦꯡꯍꯟꯕꯤꯌꯨ, ꯑꯗꯨꯒ ꯂꯦꯡꯖꯨꯝꯅ ꯂꯩꯃꯥꯏꯗ ꯊꯝꯕꯤꯌꯨ꯫ ꯂꯦꯡꯖꯨꯝꯁꯤꯅ ꯕꯦꯂꯦꯟꯁ ꯇꯧꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ, ꯆꯨꯝꯅ ꯂꯩꯕꯤꯌꯨ꯫ 1 2 3 4 5 ꯇꯞꯅ ꯔꯤꯂꯦꯛꯁ ꯇꯧꯕꯤꯌꯨ꯫ ꯇꯞꯅ ꯊꯥꯡꯗꯕꯤꯌꯨ, ꯈꯣꯡꯗꯨ ꯇꯞꯅ ꯊꯥꯡꯗꯕꯤꯔꯣ꯫ ꯈꯨꯠꯁꯨ ꯇꯞꯅ ꯊꯥꯗꯕꯤꯔꯣ꯫ ꯉꯥꯏꯍꯥꯛꯇꯪ ꯔꯤꯂꯦꯛꯁ ꯇꯧꯕꯤꯌꯨ꯫ ꯁꯨꯄꯥꯏꯟ ꯄꯣꯖꯤꯁꯟꯗ ꯇꯧꯕ ꯑꯥꯁꯅ ꯃꯁꯤꯒꯤꯅ ꯂꯣꯏꯖꯔꯦ꯫ ꯃꯊꯪ ꯑꯁꯤꯗꯤ ꯄ꯭ꯔꯣꯟ ꯄꯣꯖꯤꯁꯟꯗ ꯇꯧꯕ ꯑꯥꯁꯅ꯫ ꯍꯛꯆꯥꯡꯒꯤ ꯌꯦꯠ ꯊꯪꯕ ꯅꯠꯇ꯭ꯔꯒ ꯑꯣꯏ ꯊꯪꯕꯗ ꯆꯦꯞꯄꯒ ꯇꯞꯅ ꯎꯞꯄꯤꯔꯣ꯫ ꯄꯨꯛꯅ ꯂꯩꯃꯥꯏꯗ ꯊꯝꯕꯤꯌꯨ꯫ ꯈꯣꯡ ꯑꯅꯤ ꯑꯗꯨ ꯈꯤꯇꯪ ꯒꯦꯞ ꯂꯩꯅ ꯐꯥꯛꯇꯣꯛꯑꯒ ꯊꯝꯕꯤꯌꯨ꯫ ꯌꯦꯠꯀꯤ ꯈꯨꯠꯅ ꯑꯣꯏꯒꯤ ꯂꯦꯡꯖꯨꯝꯗ ꯊꯝꯕꯤꯌꯨ, ꯑꯗꯨꯒ ꯑꯣꯏꯒꯤ ꯈꯨꯠꯅ ꯌꯦꯠꯀꯤ ꯂꯦꯡꯖꯨꯝꯗ ꯊꯝꯕꯤꯌꯨ, ꯑꯗꯨꯒ ꯈꯗꯥꯡ ꯑꯗꯨꯅ ꯈꯨꯠ ꯑꯅꯤꯒꯤ ꯃꯌꯥꯏꯗ ꯊꯝꯕꯤꯌꯨ, ꯑꯗꯨꯒ ꯄꯣꯊꯥꯕꯤꯌꯨ꯫ ꯌꯦꯠꯇ ꯅꯠꯇ꯭ꯔꯒ ꯑꯣꯏꯗ ꯉꯛꯇꯨ ꯆꯦꯞꯄꯒ ꯊꯝꯕꯤꯕꯁꯨ ꯌꯥꯏ꯫ ꯉꯥꯏꯍꯥꯛꯇꯪ ꯔꯤꯂꯦꯛꯁꯇ ꯂꯩꯕꯤꯌꯨ꯫ ꯄ꯭ꯔꯣꯟ ꯄꯣꯖꯤꯁꯟꯗ ꯇꯧꯒꯗꯕ ꯑꯍꯥꯟꯕ ꯑꯥꯁꯅ ꯑꯁꯤꯅ ꯁꯂꯚꯥꯁꯅꯥ ꯀꯧꯏ꯫ ꯈꯣꯡ ꯑꯅꯤ ꯑꯗꯨ ꯁꯨꯞꯆꯤꯟꯕꯤꯔꯣ꯫ ꯈꯨꯠ ꯑꯅꯤ ꯑꯗꯨ ꯃꯃꯥꯡꯂꯣꯝꯗ ꯇꯤꯡꯊꯣꯛꯄꯤꯌꯨ꯫ ꯈꯨꯠ ꯑꯅꯤ ꯑꯗꯨ ꯇꯞꯅ ꯍꯛꯆꯥꯡꯒꯤ ꯅꯥꯀꯟꯗ ꯄꯨꯕꯤꯔꯣ, ꯑꯗꯨꯒ ꯐꯩꯒꯤ ꯃꯈꯥꯗ ꯈꯨꯇꯨꯝ ꯇꯥꯁꯜꯂꯒ ꯊꯝꯕꯤꯌꯨ꯫ ꯁꯣꯔ ꯇꯞꯅ ꯆꯤꯡꯁꯤꯟꯕꯤꯔꯣ, ꯑꯗꯨꯒ ꯈꯣꯡ ꯑꯅꯤ ꯑꯗꯨ ꯂꯩꯃꯥꯏꯗꯒꯤ ꯗꯤꯒ꯭ꯔꯤ ꯈꯔ ꯋꯥꯡꯅ ꯊꯥꯡꯒꯠꯄꯤꯌꯨ꯫ ꯑꯩꯈꯣꯏ ꯉꯝꯃꯤꯕ ꯆꯥꯡ ꯐꯥꯎꯗ ꯊꯥꯡꯒꯠꯄꯤꯌꯨ꯫ ꯁꯇ꯭ꯔꯦꯠ ꯑꯣꯏꯅ ꯊꯝꯕꯤꯌꯨ, ꯀꯣꯟꯁꯤꯟꯕꯤꯒꯅꯨ ꯈꯣꯡ ꯑꯗꯨ, ꯁꯇ꯭ꯔꯦꯠ ꯑꯣꯏꯅ ꯊꯝꯕꯤꯌꯨ꯫ ꯅꯣꯔꯃꯦꯜ ꯕ꯭ꯔꯤꯗꯤꯡꯗ ꯂꯩꯕꯤꯌꯨ, ꯀꯥꯎꯟꯠ 5 ꯊꯤꯖꯔꯛꯀꯦ꯫ 1 2 3 4 5 ꯈꯣꯡ ꯇꯞꯅ ꯊꯥꯗꯕꯤꯔꯛꯑꯣ, ꯁꯣꯔ ꯍꯣꯟꯗꯣꯔꯛꯄꯒ ꯂꯣꯏꯅꯅ꯫ ꯈꯨꯠ ꯑꯅꯤ ꯑꯗꯨ ꯇꯞꯅ ꯊꯥꯡꯗꯣꯛꯄꯤꯔꯣ꯫ ꯔꯤꯂꯦꯛꯁꯇ ꯂꯩꯕꯤꯌꯨ꯫ ꯔꯤꯂꯦꯛꯁꯇ ꯂꯩꯕꯤꯌꯨ꯫ ꯃꯊꯪꯒꯤ ꯑꯥꯁꯅ ꯑꯁꯤꯅ ꯚꯨꯖꯪꯒꯥꯁꯅꯥ꯫ ꯈꯨꯠ ꯑꯅꯤ ꯑꯗꯨ ꯍꯛꯆꯥꯡ ꯊꯕꯥꯛꯀꯤ ꯅꯥꯀꯜꯂꯣꯝꯗ ꯊꯝꯕꯤꯌꯨ, ꯑꯗꯨꯒ ꯈꯨꯠ ꯑꯅꯤꯁꯤꯒꯤ ꯁꯄꯣꯔꯠ ꯂꯧꯔꯒ ꯍꯛꯆꯥꯡ ꯑꯗꯨ ꯃꯊꯛꯂꯣꯝꯗ ꯊꯦꯛꯀꯠꯄꯤꯔꯛꯑꯣ꯫ ꯁꯣꯔ ꯇꯞꯅ ꯆꯤꯡꯁꯤꯜꯂꯒ ꯍꯛꯆꯥꯡ ꯑꯗꯨ ꯊꯥꯡꯒꯠꯄꯤꯔꯛꯎ꯫ ꯑꯩꯈꯣꯏꯒꯤ ꯈꯣꯏꯗꯧꯒꯤ ꯃꯄꯥ ꯐꯥꯎꯗ ꯊꯥꯡꯒꯠꯄꯤꯌꯨ꯫ ꯅꯣꯔꯃꯦꯜ ꯕ꯭ꯔꯤꯗꯤꯡꯗ ꯂꯩꯕꯤꯌꯨ, ꯀꯥꯎꯟꯠ 5 ꯊꯤꯖꯔꯛꯀꯦ꯫ 1 2 3 4 5 ꯁꯣꯔ ꯍꯣꯟꯗꯣꯔꯛꯄꯒ ꯂꯣꯏꯅꯅ ꯇꯞꯅ ꯍꯛꯆꯥꯡ ꯑꯗꯨ ꯂꯩꯃꯥꯏꯗ ꯄꯨꯊꯕꯤꯔꯣ꯫ ꯈꯨꯠ ꯔꯤꯂꯦꯛꯁ ꯇꯧꯕꯤꯌꯨ꯫ ꯔꯤꯂꯦꯛꯁꯇ ꯂꯩꯕꯤꯌꯨ, ꯃꯀꯔꯥꯁꯅꯥꯗ ꯂꯩꯕꯤꯔꯣ, ꯍꯥꯏꯕꯗꯤ ꯈꯣꯡ ꯑꯅꯤ ꯑꯗꯨ ꯈꯤꯇꯪ ꯐꯥꯛꯇꯣꯛꯂꯒ ꯌꯦꯠꯀꯤ ꯈꯨꯠꯅ ꯑꯣꯏꯒꯤ ꯂꯦꯡꯖꯨꯝꯗ, ꯑꯣꯏꯒꯤ ꯈꯨꯠꯅ ꯌꯦꯠꯀꯤ ꯂꯦꯡꯖꯨꯝꯗ ꯊꯝꯃꯒ ꯉꯛ ꯑꯗꯨ ꯌꯦꯠ ꯅꯠꯇ꯭ꯔꯒ ꯑꯣꯏꯗ ꯆꯦꯞꯄꯒ ꯂꯩꯕꯤꯌꯨ꯫ ꯃꯁꯤ ꯃꯀꯔꯥꯁꯅꯥ ꯀꯧꯏ꯫ ꯉꯥꯏꯍꯥꯛꯇꯪ ꯄꯣꯊꯥꯔꯒ ꯂꯩꯕꯤꯔꯣ꯫ ꯉꯁꯤꯒꯤ ꯑꯔꯣꯏꯕ ꯄ꯭ꯔꯦꯛꯇꯤꯁ ꯑꯣꯏꯅ DRT ꯍꯥꯏꯕꯗꯤ ꯗꯤꯞ ꯔꯤꯂꯦꯛꯁꯦꯁꯟ ꯇꯦꯛꯅꯤꯛ ꯍꯥꯏꯕꯅꯤ꯫ ꯃꯁꯤꯁꯨ ꯔꯤꯂꯦꯛꯁꯦꯁꯟ ꯇꯦꯛꯅꯤꯛ ꯃꯈꯜ ꯑꯃꯅꯤ꯫ ꯍꯛꯆꯥꯡ ꯑꯗꯨ ꯂꯣꯡꯊꯣꯛꯄꯤꯔꯣ, ꯌꯦꯠ ꯅꯠꯇ꯭ꯔꯒ ꯑꯣꯏꯗ ꯆꯦꯞꯄꯒ ꯂꯣꯡꯊꯣꯛꯄꯤꯔꯣ꯫
ꯈꯣꯡ ꯑꯅꯤ ꯑꯗꯨ ꯐꯥꯛꯇꯣꯛꯑꯒ ꯊꯝꯕꯤꯌꯨ. ꯈꯨꯠ ꯑꯗꯨ ꯍꯛꯆꯥꯡꯗꯒꯤ ꯈꯤꯇꯪ ꯂꯥꯞꯅ ꯊꯝꯕꯤꯌꯨ. ꯁꯣꯔ ꯇꯞꯅ ꯍꯣꯟꯕꯤꯌꯨ ꯑꯗꯨꯒ ꯇꯞꯅ ꯑꯃꯨꯛ ꯍꯣꯟꯗꯣꯛꯄꯤꯔꯣ. ꯈꯨꯄꯥꯛꯅ ꯃꯊꯛꯂꯣꯝꯗ ꯑꯣꯟꯈꯠꯄꯤꯌꯨ. ꯁꯣꯔ ꯇꯞꯅ ꯆꯤꯡꯁꯤꯟꯕꯤꯔꯣ. ꯇꯞꯅ ꯑꯃꯨꯛ ꯍꯣꯟꯗꯣꯛꯄꯤꯔꯣ. ꯍꯛꯆꯥꯡꯒꯤ ꯈ꯭ꯋꯥꯡꯗꯒꯤ ꯈꯣꯡꯗꯣꯟꯐꯧꯒꯤ ꯁꯔꯨꯛ ꯑꯗꯨ ꯄꯣꯊꯥꯕꯤꯌꯨ. ꯔꯤꯂꯦꯛꯁ ꯇꯧꯕꯤꯌꯨ. ꯉꯁꯥꯏꯒꯤ ꯋꯥꯔꯨꯕ, ꯁ꯭ꯇ꯭ꯔꯦꯟ ꯇꯧꯔꯨꯕ ꯃꯌꯥꯝꯗꯨ, ꯁ꯭ꯇ꯭ꯔꯦꯠꯆ ꯇꯧꯔꯨꯕ ꯃꯌꯥꯝꯗꯨ ꯄꯣꯊꯥꯕꯤꯌꯨ. ꯈ꯭ꯋꯥꯡꯗꯒꯤ ꯈꯣꯡꯗꯣꯟ ꯐꯥꯎꯒꯤ ꯁꯔꯨꯛ ꯑꯗꯨ ꯄꯣꯊꯥꯕꯤꯌꯨ. ꯁꯣꯔ ꯇꯞꯅ ꯆꯤꯡꯁꯤꯜꯂꯛꯄꯒ ꯂꯣꯏꯅꯅ ꯍꯣꯟꯗꯣꯔꯛꯄꯗ ꯑꯀꯥꯔ ꯂꯥꯎꯁꯤ, ꯂꯥꯎꯁꯤ. 3 ꯇꯧꯁꯤ. ꯁꯣꯔ ꯇꯞꯅ ꯆꯤꯡꯁꯤꯟꯕꯤꯔꯣ. ꯇꯞꯅ ꯑꯃꯨꯛ ꯆꯤꯡꯁꯤꯟꯕꯤꯔꯣ. ꯁꯣꯔ ꯇꯞꯅ ꯑꯃꯨꯛ ꯆꯤꯡꯁꯤꯟꯕꯤꯔꯣ. ꯍꯛꯆꯥꯡꯒꯤ ꯈ꯭ꯋꯥꯡꯗꯒꯤ ꯈꯣꯡꯗꯣꯟꯐꯥꯎꯒꯤ ꯁꯔꯨꯛ ꯑꯗꯨ ꯄꯣꯊꯥꯕꯤꯌꯨ. ꯃꯊꯪ ꯑꯁꯤꯗꯤ ꯈ꯭ꯋꯥꯡꯗꯒꯤ ꯉꯛ ꯐꯥꯎꯒꯤ ꯁꯔꯨꯛ ꯑꯁꯤ ꯄꯣꯊꯥꯁꯤ, ꯈꯨꯠꯁꯨ ꯌꯥꯎꯔꯒ. ꯑꯩꯈꯣꯏ ꯈ꯭ꯋꯥꯡꯗꯒꯤ ꯉꯛ ꯐꯥꯎꯒꯤ ꯁꯔꯨꯛꯁꯦ ꯑꯣꯕꯖꯔꯕ ꯇꯧꯕꯤꯌꯨ. ꯄꯣꯊꯥꯕꯤꯌꯨ. ꯇꯞꯅ ꯔꯤꯂꯦꯛꯁ ꯇꯧꯕꯤꯌꯨ. ꯁꯣꯔ ꯍꯣꯟꯖꯤꯜꯂꯛꯄꯒ ꯂꯣꯏꯅꯅ ꯑꯩꯈꯣꯏ ꯎꯀꯥꯔꯥ ꯂꯥꯎꯁꯤ. ꯁꯣꯔ ꯍꯣꯟꯗꯣꯔꯛꯄꯗ ꯎꯀꯥꯔꯥ ꯂꯥꯎꯁꯤ. ꯔꯥꯎꯟ 3 ꯇꯧꯁꯤ. ꯁꯣꯔ ꯇꯞꯅ ꯆꯤꯡꯁꯤꯟꯕꯤꯔꯣ. ꯁꯣꯔ ꯇꯞꯅ ꯆꯤꯡꯁꯤꯟꯕꯤꯔꯣ. ꯇꯞꯅ ꯑꯃꯨꯛ ꯆꯤꯡꯁꯤꯟꯕꯤꯔꯣ. ꯉꯛꯇꯒꯤ ꯈ꯭ꯋꯥꯡꯐꯥꯎꯒꯤ ꯁꯔꯨꯛ ꯑꯗꯨ ꯄꯣꯊꯥꯕꯤꯌꯨ. ꯑꯩꯈꯣꯏ ꯎꯀꯥꯔꯥ ꯂꯥꯎꯕꯗ ꯚꯥꯏꯕ꯭ꯔꯦꯁꯟ ꯊꯣꯛꯄ ꯑꯗꯨ ꯑꯣꯕꯖꯔꯕ ꯇꯧꯕꯤꯌꯨ. ꯚꯥꯏꯕ꯭ꯔꯦꯁꯟꯗꯨꯅ ꯍꯛꯆꯥꯡꯗ ꯀꯔꯤ ꯀꯔꯤ ꯑꯍꯣꯡꯕ ꯄꯨꯔꯛꯀꯦ ꯍꯥꯏꯕꯗꯨ ꯑꯣꯕꯖꯔꯕ ꯇꯧꯕꯤꯌꯨ. ꯑꯩꯈꯣꯏ ꯃꯊꯪ ꯑꯁꯤꯗꯤ ꯉꯛꯇꯒꯤ ꯀꯣꯛ ꯐꯥꯎꯒꯤ ꯁꯔꯨꯛ ꯑꯁꯤ ꯄꯣꯊꯥꯔꯁꯤ. ꯔꯤꯂꯦꯛꯁ ꯇꯧꯕꯤꯌꯨ. ꯁꯣꯔ ꯇꯞꯅ ꯍꯣꯟꯖꯤꯟꯕꯤꯔꯣ. ꯁꯣꯔ ꯍꯣꯟꯗꯣꯔꯛꯄꯒ ꯂꯣꯏꯅꯅ ꯃꯀꯥꯔꯥ ꯂꯥꯎꯁꯤ ꯍꯥꯏꯕꯅꯤ, ꯂꯥꯎꯁꯤ. ꯁꯣꯔ ꯇꯞꯅ ꯆꯤꯡꯁꯤꯟꯕꯤꯔꯣ. ꯇꯞꯅ ꯑꯃꯨꯛ ꯆꯤꯡꯁꯤꯟꯕꯤꯔꯣ. ꯁꯣꯔ ꯇꯞꯅ ꯑꯃꯨꯛ ꯆꯤꯡꯁꯤꯟꯕꯤꯔꯣ. ꯔꯤꯂꯦꯛꯁ ꯇꯧꯕꯤꯌꯨ. ꯀꯣꯛꯀꯤ ꯁꯔꯨꯛ ꯑꯗꯨ ꯔꯤꯂꯦꯛꯁ ꯇꯧꯕꯤꯌꯨ. ꯃꯊꯪ ꯑꯁꯤꯗꯤ ꯑꯩꯈꯣꯏ ꯍꯛꯆꯥꯡ ꯄꯨꯂꯞ ꯑꯃꯨꯛ ꯑꯣꯕꯖꯔꯕ ꯇꯧꯔꯁꯤ, ꯍꯥꯏꯗꯤ ꯈꯣꯡꯗꯣꯟꯗꯒꯤ ꯀꯣꯛ ꯐꯥꯎꯒꯤ ꯁꯔꯨꯛ ꯑꯁꯤ ꯔꯤꯂꯦꯛꯁ ꯇꯧꯕꯤꯌꯨ. ꯁꯣꯔ ꯇꯞꯅ ꯍꯣꯟꯖꯤꯜꯂꯛꯄꯗ ꯎꯃꯥ ꯀꯥꯔꯥ ꯄꯨꯂꯞ ꯄꯨꯟꯁꯤꯜꯂꯒ ꯎꯃꯥ ꯂꯥꯎꯔꯁꯤ. ꯁꯣꯔ ꯇꯞꯅ ꯆꯤꯡꯁꯤꯟꯕꯤꯌꯨ. ꯁꯣꯔ ꯇꯞꯅ ꯆꯤꯡꯁꯤꯟꯕꯤꯔꯣ. ꯁꯣꯔ ꯇꯞꯅ ꯑꯃꯨꯛ ꯆꯤꯡꯁꯤꯟꯕꯤꯔꯣ.
ꯑꯣꯕꯖꯔꯕ ꯇꯧꯕꯤꯌꯨ, ꯔꯤꯂꯦꯛꯁ ꯇꯧꯕꯤꯌꯨ꯫ ꯑꯩꯈꯣꯏꯒꯤ ꯍꯛꯆꯥꯡ ꯑꯁꯤꯗ ꯎꯃ ꯀꯥꯔ ꯂꯥꯎꯕꯗ ꯚꯥꯏꯕ꯭ꯔꯦꯁꯟ ꯊꯣꯛꯂꯛꯄꯗꯨꯅ ꯍꯛꯆꯥꯡꯗ ꯀꯔꯤ ꯑꯍꯣꯡꯕ ꯄꯨꯔꯛꯄꯒꯦ ꯍꯥꯏꯕꯗꯨ ꯑꯣꯕꯖꯔꯕ ꯇꯧꯕꯤꯌꯨ꯫ ꯉꯁꯤꯒꯤꯗꯤ ꯃꯇꯥꯡ ꯁ꯭ꯋꯥꯏꯁꯤꯗ ꯂꯣꯏꯁꯤꯟꯖꯔꯒꯦ꯫ ꯑꯩꯈꯣꯏ ꯂꯣꯏꯁꯤꯜꯂꯛꯄꯒ ꯂꯣꯏꯅꯅ ꯑꯦꯟꯗꯤꯡ ꯄ꯭ꯔꯦꯌꯔ ꯑꯃꯒ ꯂꯣꯏꯁꯤꯜꯂꯁꯤ꯫ ꯈꯨꯠ ꯑꯅꯤꯗꯨ ꯂꯣꯟꯅꯕꯤꯔꯣ ꯑꯗꯨꯒ ꯊꯕꯥꯛꯇ ꯊꯝꯕꯤꯌꯨ꯫ ꯃꯤꯠ ꯎꯏꯁꯤꯟꯕꯤꯌꯨ꯫ ꯁꯣꯔ ꯇꯞꯅ ꯆꯤꯡꯁꯤꯟꯕꯤꯔꯣ꯫ ꯁꯔꯚꯦ ꯚꯕꯟꯇꯨ ꯁꯨꯈꯤꯅः, ꯁꯔꯚꯦ ꯁꯟꯇु ꯅꯤꯔꯥꯃꯌꯥ, ꯁꯔꯚꯦ ꯚദ്ರಾꯅꯤ ꯄश्यन्तु, मा कश्चित् दुःखभाग् भवेत्। ॐ शान्ति शान्ति शान्तिः।